ꯂꯥꯁ ꯀ꯭ꯂꯥꯁꯀꯤ ꯃꯈꯥ ꯆꯠꯊꯔꯛꯄ ꯑꯣꯏꯅ ꯉꯁꯤꯗꯤ ꯑꯥꯏꯁꯣꯃꯔ ꯑꯣꯐ ꯑꯜꯀꯦꯟ ꯍꯥꯏꯁꯤ ꯌꯦꯡꯉꯁꯤ꯫ ꯐꯥꯔꯁꯇ ꯑꯥꯏꯁꯣꯃꯔ ꯍꯥꯏꯁꯤ ꯁꯤꯒꯤ ꯗꯦꯐꯤꯅꯤꯁꯟ ꯍꯥꯟꯅ ꯌꯦꯡꯉꯁꯤ꯫ Isomer hairagadi compounds having same molecular formula but different structure oigadaba aduda different structure haina mean tawrise different name oigadabani ko ona for example hoina ayuji sigi compound se yengase ahanbagi compound sida carbon punna kya sui ama ani ahum mari ko carbon mari hydrogen count tawrasi ko sida ahum ama lerani sida ani sida ahum audi hydrogen tara ꯀꯣꯟꯕꯒꯤ ꯀꯝꯄꯥꯎꯟꯁꯤꯗꯁꯨ ꯀꯥꯔꯕꯣꯟ ꯑꯃ ꯑꯅꯤ ꯑꯍꯨꯝ ꯃꯔꯤ ꯀꯥꯔꯕꯣꯟ ꯃꯔꯤ ꯍꯥꯏꯗ꯭ꯔꯣꯖꯦꯟ ꯁꯤꯗ ꯑꯍꯨꯝ ꯁꯤꯗ ꯑꯅꯤ ꯁꯤꯗ ꯑꯍꯨꯝ ꯑꯩꯅ ꯂꯥꯁ ꯀ꯭ꯂꯥꯁꯇ ꯍꯥꯏꯈꯤꯕꯗꯨꯅꯤꯀꯣ ꯀꯥꯔꯕꯣꯟꯒꯤ ꯑꯀꯣꯏꯕꯗ ꯕꯣꯟ ꯃꯔꯤ ꯂꯩꯒꯗꯕꯅꯤ ꯑꯋꯥꯠꯄꯗꯣ ꯍꯥꯏꯗ꯭ꯔꯣꯖꯦꯟꯅ ꯃꯦꯟꯈꯠꯀꯗꯕꯅꯤ ꯑꯗꯣ ꯑꯗꯨꯅ ꯁꯤꯗꯁꯨ ꯍꯥꯏꯗ꯭ꯔꯣꯖꯦꯟ ꯇꯔꯥ ꯁꯤꯒꯤ ꯀꯝꯄꯥꯎꯟ ꯑꯅꯤꯁꯦ ꯍꯧꯖꯤꯛ ꯃꯣꯂꯤꯀꯨꯂꯔ ꯐꯣꯔꯃꯨꯂꯥ C4H10 ꯁꯣꯝꯁꯨ C4H10 ꯑꯗꯨꯕꯨ ꯃꯃꯤꯡ ꯌꯦꯡꯉꯁꯦꯕ ꯃꯃꯤꯡ ꯌꯦꯡꯉꯁꯦ ꯍꯥꯏꯁꯤ ꯀꯩꯒꯤꯅꯣ ꯃꯦꯠꯁꯀꯤ ꯀꯟꯁꯦꯞꯇ ꯌꯦꯡꯉꯒꯗꯤ ꯁꯤ ꯏꯁꯇ꯭ꯔꯛꯆꯔ ꯈꯦꯠꯅꯩ ꯍꯥꯏꯔꯛꯀꯅꯦꯕ ꯑꯗꯨꯅ ꯀꯦꯃꯤꯁꯇ꯭ꯔꯤꯗꯗꯤ ꯏꯁꯇ꯭ꯔꯛꯆꯔ ꯈꯦꯠꯅꯕ ꯃꯤꯟꯁ ꯗꯤꯐ꯭ꯔꯦꯟ ꯅꯦꯝ ꯑꯣꯏꯒꯗꯕꯅꯤ ꯍꯥꯏꯕꯅꯤ ꯑꯍꯥꯟꯕꯒꯤ ꯀꯝꯄꯥꯎꯟꯁꯤꯃ ꯂꯣꯡꯒꯦꯁ ꯆꯦꯟ ꯊꯤꯔꯣ ꯂꯥꯁ ꯀ꯭ꯂꯥꯁꯇ ꯇꯝꯈꯤꯕꯗꯣ ꯂꯣꯡꯒꯦꯁ ꯆꯦꯟ ꯊꯤꯕ ꯃꯇꯝꯁꯤ 1 2 3 4 ꯇꯥꯔꯅꯤꯀꯣ ꯃꯃꯤꯡ ꯀꯔꯤ ꯇꯥꯔꯦ ꯕ꯭ꯌꯨꯇꯦꯟ ꯇꯥꯔꯦ ꯃꯃꯤꯡ ꯊꯣꯟꯕ ꯍꯩꯇ꯭ꯔꯒꯗꯤ ꯂꯥꯁ ꯀ꯭ꯂꯥꯁꯀꯤ ꯄ꯭ꯔꯤꯚꯤꯌꯁ ꯚꯤꯗꯤꯑꯣꯗꯨ ꯌꯦꯡꯉꯨꯀꯣ ꯁꯤꯒꯤ ꯀꯝꯄꯥꯎꯟꯁꯤꯁꯨ ꯃꯃꯤꯡ ꯊꯣꯟꯕ ꯇꯥꯔꯒꯗꯤ ꯂꯣꯡꯒꯦꯁ ꯆꯦꯟ ꯁꯤꯒꯤ ꯏꯁꯇ꯭ꯔꯦꯠ ꯆꯦꯟ ꯃꯤꯟꯁ ꯖꯤꯛꯖꯦꯛ ꯆꯤꯡ ꯃꯥꯟꯕꯁꯤꯅ ꯑꯗꯨꯝ ꯑꯣꯏꯔꯅꯤ ꯁꯤꯁꯨ ꯕ꯭ꯌꯨꯇꯦꯟ ꯑꯗꯨꯅ ꯃꯣꯂꯤꯀꯨꯂꯔ ꯐꯣꯔꯃꯨꯂꯥ ꯆꯞ ꯃꯥꯟꯅꯔꯒꯁꯨ ꯃꯃꯤꯡꯁꯨ ꯆꯞ ꯃꯥꯟꯅꯔꯕꯅꯤꯅ ꯑꯅꯤꯁꯦ ꯑꯥꯏꯁꯣꯃꯔ ꯑꯣꯏꯔꯔꯣꯏꯕ ꯌꯥꯅꯔꯦꯀꯣ ꯗꯦꯟ ꯁꯣꯔꯤ ꯑꯇꯣꯞꯄ ꯑꯩ ꯁꯨꯃꯥꯏꯅ ꯄꯤꯔꯦ ꯈꯜꯂꯣ ꯀꯝꯄꯥꯎꯟꯁꯦ ꯁꯨꯃꯥꯏꯅ ꯁꯤꯁꯨ ꯀꯥꯔꯕꯣꯟ ꯄꯨꯟꯅ ꯀꯌꯥ ꯁꯨꯔꯦ ꯃꯔꯤ ꯍꯥꯏꯗ꯭ꯔꯣꯖꯦꯟ ꯀꯥꯎꯟ ꯇꯧꯔꯣꯀꯣ ꯍꯥꯏꯗ꯭ꯔꯣꯖꯦꯟ 10 ꯁꯨꯔꯝꯃꯅꯤ ꯁꯤꯁꯨ ꯅꯪ ꯃꯦꯠꯁꯀꯤ ꯃꯇꯨꯡ ꯏꯟꯅꯗꯤ ꯁꯤꯁꯨ ꯍꯥꯟꯅꯒꯤ ꯑꯅꯤꯁꯤꯗꯒꯤ ꯏꯁꯇ꯭ꯔꯛꯆꯔ ꯇꯣꯡꯉꯥꯜꯂꯦ ꯍꯥꯏꯒꯅꯦꯕ ꯑꯗꯣ ꯑꯩ ꯉꯁꯥꯏꯗꯣ ꯏꯁꯇ꯭ꯔꯛꯆꯔ ꯈꯦꯠꯅꯕ ꯃꯤꯟꯁ ꯃꯃꯤꯡ ꯈꯦꯠꯅꯕ ꯑꯣꯏꯒꯗꯕ ꯁꯤꯁꯨ ꯀꯔꯤ ꯀꯧꯅꯤ ꯃꯃꯤꯡ ꯁ꯭ꯇꯤꯜ ꯕ꯭ꯌꯨꯇꯦꯟ ꯀꯧꯒꯅꯦꯕ ꯑꯗꯨꯅ ꯑꯀꯣꯟꯕꯒꯤꯁꯤꯁꯨ ꯍꯥꯟꯅꯒꯤ ꯑꯅꯤꯁꯤꯒ ꯆꯞ ꯃꯥꯟꯅꯔꯕꯅꯤꯅ ꯁꯤꯁꯨ ꯑꯥꯏꯁꯣꯃꯔ ꯑꯣꯏꯕ ꯌꯥꯔꯔꯣꯏ ꯍꯥꯏꯕ ꯌꯥꯅꯔꯦꯀꯣ ꯑꯗꯨꯅ ꯌꯦꯡꯉꯁꯤꯀꯣ ꯑꯥꯏꯁꯣꯃꯔꯒꯤ ꯗꯦꯐꯤꯅꯤꯁꯟꯗꯣ ꯁꯄꯣꯁ ꯅꯉꯣꯟꯗ C4H10 ꯁꯤꯒꯤ ꯑꯥꯏꯁꯣꯃꯔ ꯀꯌꯥ ꯌꯥꯒꯅꯤ ꯍꯥꯏꯗꯣ ꯊꯤꯁꯤꯀꯣ ꯑꯗꯨꯅ ꯐꯥꯔꯁꯇ C4H10 ꯍꯥꯏꯁꯤ ꯁꯤꯒꯤ ꯃꯃꯤꯡ ꯀꯩ ꯀꯧꯒꯅꯤ ꯌꯦꯡꯉꯣ ꯁꯤ ꯑꯜꯀꯦꯟꯒꯤ ꯐꯣꯔꯃꯨꯂꯥ ꯁꯦꯇꯤꯁꯐꯥꯏ ꯇꯧꯔꯝꯒꯅꯤꯀꯣ ꯑꯜꯀꯦꯟꯒꯤ CN H2N + 2ꯗꯣ ꯑꯗꯨ ꯁꯦꯇꯤꯁꯐꯥꯏ ꯇꯧꯔꯝꯃꯤꯅ ꯁꯤ ꯒꯤꯚꯟ ꯀꯝꯄꯥꯎꯟꯁꯤꯃ ꯑꯜꯀꯦꯟꯅꯤ ꯈꯪꯉꯦ ꯗꯦꯟ ꯑꯜꯀꯦꯟꯗꯁꯨ ꯀꯥꯔꯕꯣꯟ ꯀꯌꯥꯅꯣ ꯃꯥꯏ ꯁꯐꯤꯛꯁꯇꯤ AN ꯂꯩꯔꯗꯣꯏꯅꯤꯀꯣ ꯀꯥꯔꯕꯣꯟ ꯃꯔꯤꯒꯤ ꯑꯜꯀꯦꯟ ꯑꯣꯏꯕ ꯇꯥꯔꯒꯗꯤ ꯁꯨꯃꯥꯏꯅ ꯄꯨꯂꯞ ꯏꯕ ꯇꯥꯔꯒꯗꯤ ꯅꯪ
ꯕ꯭ꯌꯨꯇꯦꯟ ꯍꯥꯏꯒꯅꯦꯕ꯫ ꯍꯧꯖꯤꯛꯁꯤꯒꯤ ꯑꯥꯏꯁꯣꯃꯔ ꯀꯃꯥꯏꯅ ꯁꯦꯝꯒꯗꯒꯦ ꯍꯥꯏꯔꯒꯗꯤ ꯐꯥꯔꯁꯇ ꯅꯪꯒꯤ ꯂꯣꯡꯒꯦꯁ ꯆꯦꯟꯗꯣ ꯑꯗꯨꯗ ꯍꯥꯟꯅ ꯁꯦꯝꯃꯣꯕ꯫ ꯑꯗꯨꯗ ꯀꯃꯥꯏꯅ ꯁꯦꯝꯅꯤ? ꯂꯣꯡꯒꯦꯁ ꯇꯦꯟꯁꯤꯜꯍꯟꯁꯤꯀꯣ꯫ ꯐꯣꯔ ꯑꯦꯛꯖꯥꯝꯄꯜ ꯑꯩ ꯑꯍꯥꯟꯕꯗ ꯁꯨꯃꯥꯏꯅ ꯁ꯭ꯇꯦꯠ ꯂꯧꯔꯦ꯫ ꯁꯤ ꯀꯥꯔꯕꯣꯟ ꯀꯌꯥꯅꯣ? ꯀꯥꯔꯕꯣꯟ 4, ꯍꯥꯏꯗ꯭ꯔꯣꯖꯦꯟ 10 ꯑꯣꯏꯅꯦꯕꯀꯣ꯫ ꯃꯃꯤꯡ ꯀꯩ ꯀꯧꯅꯤ? ꯕ꯭ꯌꯨꯇꯦꯟ꯫ ꯗꯦꯟ ꯅꯦꯛꯁꯇ ꯑꯩ ꯂꯣꯡꯒꯦꯁ ꯆꯦꯟꯁꯤ ꯀꯥꯔꯕꯣꯟ 3 ꯈꯛꯇ ꯑꯣꯏꯍꯜꯂꯒꯦ꯫ 3 ꯑꯣꯏꯔꯦꯀꯣ꯫ ꯁꯤꯗ ꯁꯨꯃꯥꯏꯅ ꯑꯣꯏꯔꯦ꯫ ꯑꯗꯨ ꯁꯤꯁꯨ ꯀꯥꯔꯕꯣꯟ ꯄꯨꯂꯞꯀꯤ ꯀꯌꯥꯅꯣ ꯃꯁꯤꯡ ꯊꯤꯔꯣꯀꯣ꯫ ꯀꯥꯔꯕꯣꯟ 4, ꯍꯥꯏꯗ꯭ꯔꯣꯖꯦꯟ 10 ꯑꯣꯏꯔꯝꯒꯅꯦꯕ꯫ ꯁꯤꯒꯤ ꯃꯃꯤꯡꯗꯤ ꯂꯦꯐꯇꯩ ꯊꯤꯒꯦꯔꯥ ꯔꯥꯏꯠꯇꯩ ꯊꯤꯒꯦꯔꯥ? ꯑꯩ ꯂꯦꯐꯇꯩ ꯊꯤꯔꯒꯦ꯫ 1, 2, 3꯫ ꯑꯗꯨ ꯁꯤꯗ ꯍꯥꯏꯗ꯭ꯔꯣꯖꯦꯟ ꯀꯌꯥ ꯂꯥꯛꯑꯅꯤ? 3꯫ ꯁꯤ ꯀꯔꯤ ꯀꯧꯔꯦ? ꯃꯤꯊꯥꯏꯜ ꯕ꯭ꯔꯥꯟꯁ ꯀꯧꯔꯦ꯫ ꯑꯗꯨ ꯁꯤꯒꯤ ꯃꯃꯤꯡ ꯀꯩ ꯀꯧꯔꯅꯤ? 2-ꯃꯤꯊꯥꯏꯜ ꯄ꯭ꯔꯣꯄꯦꯟ ꯍꯥꯏꯔꯅꯦꯕꯀꯣ꯫ ꯍꯧꯖꯤꯛꯇꯤ ꯌꯦꯡꯉꯨ ꯑꯅꯤꯁꯤ ꯃꯣꯂꯤꯀꯨꯂꯔ ꯐꯣꯔꯃꯨꯂꯥ ꯆꯞ ꯃꯥꯟꯅꯔꯦ꯫ ꯁꯤ ꯄ꯭ꯔꯣꯁꯇꯦꯟ ꯃꯃꯤꯡꯁꯨ ꯀꯔꯤ ꯇꯧꯔꯦ? ꯈꯦꯠꯅꯔꯦ꯫ ꯑꯅꯤꯁꯤ ꯀꯩ ꯇꯥꯔꯦ? ꯑꯥꯏꯁꯣꯃꯔ ꯍꯥꯏꯅ ꯇꯥꯔꯅꯦꯕ ꯁꯨꯃꯥꯏꯅ꯫ ꯌꯥꯔꯅꯤ ꯈꯜꯂꯤꯀꯣ꯫ ꯑꯇꯣꯞꯄ ꯑꯦꯛꯖꯥꯝꯄꯜ ꯑꯃꯨꯛ ꯌꯦꯡꯉꯁꯤ꯫ C5H10 ꯁꯤꯒꯤ ꯑꯥꯏꯁꯣꯃꯔ ꯀꯌꯥ ꯌꯥꯅꯤ ꯌꯦꯡꯁꯤꯀꯣ꯫ ꯐꯥꯔꯁꯇ C5H10 ꯅꯠꯇꯦ, C5H12 ꯑꯜꯀꯦꯟꯒꯤꯅꯤꯅꯀꯣ꯫ ꯑꯗꯨꯅ ꯁꯤꯁꯨ ꯑꯜꯀꯦꯟ ꯇꯥꯔꯦ, ꯀꯥꯔꯕꯣꯟ 5ꯅꯤ꯫ ꯑꯗꯨꯅ ꯀꯥꯔꯕꯣꯟ 5ꯒꯤ ꯋꯥꯔꯗ ꯔꯨꯠꯇꯤ ꯄꯦꯟꯠ꯫ ꯗꯦꯟ ꯑꯜꯀꯦꯟ ꯑꯣꯏꯔꯝꯅꯤꯅ ꯁꯐꯤꯛꯁꯁꯤ ꯄꯦꯟꯇꯦꯟ꯫ ꯁꯨꯃꯥꯏꯅ ꯑꯁꯤꯒꯤ ꯑꯥꯏꯁꯣꯃꯔ ꯀꯌꯥ ꯌꯥꯅꯤ ꯌꯦꯡꯁꯤꯀꯣ꯫ ꯐꯥꯔꯁꯇ ꯑꯩ ꯁꯨꯃꯥꯏꯅ ꯌꯦꯛꯑꯦ꯫ ꯌꯥꯕ꯭ꯔꯥ? ꯁꯤꯒꯤ ꯃꯃꯤꯡ ꯀꯩ ꯀꯧꯅꯤ? ꯀꯥꯔꯕꯣꯟ ꯂꯣꯡꯒꯦꯁ ꯆꯦꯟ 5ꯅꯤ, ꯄ꯭ꯔꯤꯐꯤꯛꯁ ꯌꯥꯎꯗ꯭ꯔꯦ꯫ ꯑꯗꯨꯅ ꯁꯤꯗꯤ ꯁ꯭ꯇꯤꯜ ꯀꯩ ꯀꯧꯅꯤ? ꯄꯦꯟꯇꯦꯟ꯫ ꯀꯥꯔꯕꯣꯟ ꯀꯌꯥ? ꯀꯥꯔꯕꯣꯟ 5, ꯍꯥꯏꯗ꯭ꯔꯣꯖꯦꯟ 12 ꯀꯥꯎꯟ ꯇꯧꯖꯔꯣꯀꯣ꯫ ꯅꯦꯛꯁꯇ ꯑꯩ ꯍꯧꯖꯤꯛ ꯀꯥꯔꯕꯣꯟ ꯆꯦꯟ ꯇꯦꯟꯁꯤꯜꯍꯜꯂꯒꯦꯕꯀꯣ꯫ 1, 2, 3, 4 ꯈꯛꯇ ꯑꯣꯏꯍꯜꯂꯒꯦ꯫ ꯑꯋꯥꯠꯄ ꯀꯥꯔꯕꯣꯟ ꯑꯃꯗꯣ ꯕ꯭ꯔꯥꯟꯁꯇ ꯁꯨꯃꯥꯏꯅ꯫ ꯑꯗꯨꯅ ꯁꯤꯗꯤ ꯅꯝꯕꯔꯤꯡ ꯀꯔꯝꯕ ꯁꯥꯏꯠꯇ ꯊꯣꯜꯂꯅꯤ? ꯔꯥꯏꯠ ꯁꯥꯏꯠꯇ ꯊꯣꯜꯂꯅꯤ꯫ ꯃꯔꯝꯗꯤ ꯁꯤꯒꯤ ꯕ꯭ꯔꯥꯟꯁꯁꯤ ꯔꯥꯏꯠꯇꯩ ꯊꯣꯟꯕ ꯇꯥꯔꯒꯗꯤ ꯂꯦꯁ ꯀꯥꯔꯕꯣꯟꯗ ꯇꯥꯔꯦ꯫ ꯑꯗꯨꯅ ꯁꯤꯗ 1, 2, 3, 4 ꯃꯃꯤꯡ ꯀꯩ ꯀꯧꯅꯤ? 2ꯗ ꯁꯤ ꯀꯅꯥ ꯇꯥꯔꯦ? ꯁꯤꯒꯤ ꯕ꯭ꯔꯥꯟꯁꯁꯦ ꯃꯤꯊꯥꯏꯜ ꯇꯥꯔꯦꯀꯣ꯫ ꯁꯣ 2-ꯃꯤꯊꯥꯏꯜ꯫ ꯀꯥꯔꯕꯣꯟ ꯀꯌꯥꯒꯤ ꯋꯥꯔꯗ ꯔꯨꯠꯅꯣ? ꯀꯥꯔꯕꯣꯟ 4ꯒꯤ꯫ ꯀꯥꯔꯕꯣꯟ 4 ꯑꯣꯏꯕ ꯇꯥꯔꯒꯗꯤ બ્યુꯠ꯫ ꯗꯦꯟ ꯁꯐꯤꯛꯁꯇꯤ ꯀꯥꯔꯕꯣꯟ ꯃꯔꯛꯇ ꯁꯤꯡꯒꯜ ꯕꯣꯟ ꯂꯩꯔꯕꯅꯤꯅ ꯁꯐꯤꯛꯁꯇꯤ ꯑꯜꯀꯦꯟ ꯇꯥꯔꯦ꯫ ꯁꯐꯤꯛꯁꯇꯤ ANE꯫ ꯁꯨꯃꯥꯏꯅ 2-ꯃꯤꯊꯥꯏꯜ ꯕ꯭ꯌꯨꯇꯦꯟ꯫ ꯃꯣꯂꯤꯀꯨꯂꯔ ꯐꯣꯔꯃꯨꯂꯥ ꯊꯤꯔꯣ꯫ ꯄꯨꯂꯞꯀꯤ ꯑꯣꯏꯅ C5H12 ꯇꯥꯔꯝꯃꯅꯤ꯫ ꯅꯦꯛꯁꯇ ꯁꯨꯃꯥꯏꯅ ꯑꯃꯨꯛ ꯌꯦꯛꯑꯦ ꯈꯜꯂꯣ꯫ ꯁꯤꯗꯗꯤ ꯃꯃꯤꯡꯁꯤ ꯂꯦꯐ ꯁꯥꯏꯠꯇꯩ ꯊꯣꯜꯂꯅꯤꯀꯣ꯫ ꯃꯔꯝꯗꯤ ꯁꯤꯒꯤ ꯕ꯭ꯔꯥꯟꯁꯁꯤ ꯂꯦꯐꯇꯩ ꯊꯣꯟꯕ ꯇꯥꯔꯒꯗꯤ ꯀꯥꯔꯕꯣꯟ 2ꯗ ꯐꯪꯉꯤ꯫ ꯑꯗꯨꯅ ꯁꯤ ꯎꯕ ꯃꯇꯝꯗꯗꯤ ꯁꯤꯒꯁꯦ ꯑꯥꯏꯁꯣꯃꯔ ꯑꯣꯏꯕ ꯃꯥꯟꯕꯅꯤꯀꯣ꯫ ꯑꯗꯨꯕꯨ ꯑꯣꯏꯕ ꯑꯣꯏꯗ꯭ꯔꯥ ꯌꯦꯡꯁꯤ꯫ ꯃꯣꯂꯤꯀꯨꯂꯔ ꯐꯣꯔꯃꯨꯂꯥꯗꯤ ꯁ꯭ꯇꯤꯜ C5H12 ꯇꯥꯒꯅꯤ꯫ ꯗꯦꯟ ꯃꯃꯤꯡꯗꯤ ꯁꯤꯁꯨ 2-ꯃꯤꯊꯥꯏꯜ ꯀꯩ ꯀꯧꯔꯅꯤ? ꯕ꯭ꯌꯨꯇꯦꯟ ꯀꯧꯔꯅꯦꯕ꯫ ꯑꯗꯨꯅ ꯁꯤꯅ ꯑꯩ ꯐꯥꯔꯁ ꯍꯥꯏꯔꯒꯦ, ꯁꯤꯅ ꯁꯦꯀꯦꯟ ꯍꯥꯏꯔꯒꯦ, ꯊꯥꯔꯠ ꯍꯥꯏꯔꯒꯦꯀꯣ꯫ ꯑꯗꯨꯅ 2ꯒ 3ꯒꯁꯤꯗꯤ ꯅꯪꯅ 2 ꯌꯦꯛꯈꯤꯕ ꯇꯥꯔꯒꯗꯤ 3ꯁꯤ ꯑꯅꯧꯕ ꯑꯥꯏꯁꯣꯃꯔꯅꯤ ꯍꯥꯏꯔꯒ ꯌꯦꯛꯄ ꯌꯥꯔꯔꯣꯏꯕ꯫ ꯀꯩꯒꯨꯝꯕ 2 ꯌꯦꯛꯇ꯭ꯔꯤꯉꯩꯗ ꯑꯣꯏꯔꯒꯗꯤ ꯅꯪ ꯁꯤꯒꯤꯁꯤ ꯅꯧꯅ ꯑꯥꯏꯁꯣꯃꯔꯅꯤ ꯍꯥꯏꯅ ꯌꯦꯛꯄ ꯌꯥꯅꯦꯕ꯫ ꯃꯔꯝꯗꯤ ꯁꯤꯒꯤ ꯃꯃꯤꯡ ꯆꯞ ꯃꯥꯟꯅꯕ ꯍꯟꯖꯤꯜꯂꯛꯄꯒꯤ꯫ ꯑꯗꯨꯅ ꯀꯝꯄꯥꯎꯟ C5H12ꯒꯤ ꯑꯥꯏꯁꯣꯃꯔ ꯀꯌꯥ ꯌꯥꯏ ꯍꯥꯏꯕ ꯇꯥꯔꯒꯗꯤ
ꯑꯍꯨꯝ ꯈꯛꯇ ꯍꯥꯏꯅꯦꯕ ꯌꯥꯔꯦꯀꯣ ꯗꯦꯟ ꯀ꯭ꯂꯥꯁ 10ꯗ ꯅꯪꯒꯤ ꯁꯤꯂꯦꯕꯁꯀꯤ ꯃꯇꯨꯡꯏꯟꯅ ꯑꯥꯏꯁꯣꯃꯔ ꯑꯅꯤ ꯌꯥꯎꯒꯅꯤꯀꯣ ꯀꯅꯥ ꯀꯅꯥ ꯌꯥꯎꯒꯦ ꯍꯥꯏꯕ ꯃꯇꯝꯗ ꯄꯣꯖꯤꯁꯟ ꯑꯥꯏꯁꯣꯃꯔ ꯍꯥꯏꯕ ꯑꯃꯒ ꯄꯣꯖꯤꯁꯟ ꯑꯥꯏꯁꯣꯃꯔ ꯍꯥꯏꯕ ꯑꯃꯒ ꯄꯣꯖꯤꯁꯟ ꯑꯥꯏꯁꯣꯃꯔ ꯑꯦꯟ ꯁꯇ꯭ꯔꯛꯆꯔꯦꯜ ꯑꯥꯏꯁꯣꯃꯔ ꯍꯥꯏꯕ ꯑꯃꯒ ꯑꯗꯨꯅ ꯄꯣꯖꯤꯁꯟ ꯑꯥꯏꯁꯣꯃꯔ ꯍꯥꯏꯔꯒꯗꯤ ꯑꯥꯏꯁꯣꯃꯔ ꯄꯜꯂꯃꯤꯅ ꯑꯍꯥꯟꯕ ꯑꯩ ꯑꯃꯃꯝ ꯏꯔꯒꯦꯀꯣ ꯄꯣꯖꯤꯁꯟ ꯑꯥꯏꯁꯣꯃꯔ ꯄꯣꯖꯤꯁꯟ ꯑꯥꯏꯁꯣꯃꯔ ꯍꯥꯏꯔꯒꯗꯤ ꯑꯥꯏꯁꯣꯃꯔ ꯍꯥꯏꯔꯃꯤꯅ ꯃꯣꯂꯤꯀꯨꯂꯔ ꯐꯣꯔꯃꯨꯂꯥ ꯆꯞ ꯃꯥꯟꯅꯔꯅꯤ ꯑꯗꯨꯅ compound having same molecular formula but differ in the position of branch ꯅꯠꯇ꯭ꯔꯒꯅ substituents or single bond, double bond, triple bond or functional group. ꯑꯗꯨꯅ ꯄꯣꯖꯤꯁꯟ ꯑꯥꯏꯁꯣꯃꯔ ꯍꯥꯏꯔꯒꯗꯤ ꯃꯣꯂꯤꯀꯨꯂꯔ ꯐꯣꯔꯃꯨꯂꯥꯗꯤ ꯆꯞ ꯃꯥꯟꯅꯕ ꯑꯗꯨꯒ ꯃꯥꯒꯤ ꯕ꯭ꯔꯥꯟꯁꯀꯤ ꯄꯣꯖꯤꯁꯟ ꯁꯕꯁꯇꯤꯇ꯭ꯌꯨꯌꯦꯟꯒꯤ ꯄꯣꯖꯤꯁꯟ ꯁꯣꯔꯤ ꯁꯤꯗ ꯑꯩꯅ ꯁꯤꯡꯒꯜ ꯕꯣꯟ ꯌꯥꯎꯔꯤꯁꯤ ꯌꯥꯎꯔꯣꯏꯀꯣ ꯁꯣꯔꯤ ꯁꯤꯃꯗꯤ ꯁꯣꯏꯔꯦ ꯑꯩ ꯁꯤꯗ ꯁꯤꯡꯒꯜ ꯕꯣꯟ ꯌꯥꯎꯁꯤꯜꯂꯝꯃꯦ ꯗꯕꯜ ꯕꯣꯟꯒꯤ ꯄꯣꯖꯤꯁꯟ ꯑꯦꯟ ꯇ꯭ꯔꯤꯄꯜ ꯕꯣꯟ ꯄꯣꯖꯤꯁꯟꯁꯤ ꯈꯦꯠꯅꯒꯗꯕ ꯗꯦꯟ ꯐꯪꯁꯟ ꯒ꯭ꯔꯨꯞꯀꯤ ꯄꯣꯖꯤꯁꯟ ꯈꯦꯠꯅꯔꯁꯨ ꯌꯥꯏ ꯑꯗꯨꯕꯨ ꯀꯩ ꯀꯧꯅꯤ ꯑꯩꯈꯣꯏꯅ ꯄꯣꯖꯤꯁꯟ ꯑꯥꯏꯁꯣꯃꯔ ꯍꯥꯏꯅꯦꯕ ꯐꯣꯔ ꯑꯦꯛꯖꯥꯝꯄꯜ ꯁꯤꯗ ꯌꯦꯡꯉꯨ ꯑꯦꯛꯖꯥꯝꯄꯜ ꯑꯣꯏꯅ ꯑꯩ ꯁꯤꯗ ꯁꯨꯃꯥꯏꯅ ꯂꯩꯔꯦ ꯑꯩ ꯁꯤꯗ ꯀ꯭ꯂꯣꯔꯤꯟ ꯇꯞꯄꯦꯀꯣ ꯃꯃꯤꯡ ꯊꯣꯜꯂꯁꯤ ꯔꯥꯏꯠ ꯁꯥꯏꯠꯇꯒꯤ ꯊꯤꯒꯗ꯭ꯔꯥ ꯂꯦꯐ ꯁꯥꯏꯠꯇꯒꯤ ꯊꯤꯒꯗ꯭ꯔꯥ ꯌꯦꯡꯉꯨ ꯐꯥꯔꯁꯇ ꯃꯦꯟ ꯆꯦꯟꯗꯤ ꯅꯪꯒꯤ ꯁꯤꯒꯤ ꯆꯦꯟꯁꯤꯅ ꯂꯣꯡꯒꯦꯁ ꯆꯦꯟ ꯑꯗꯨꯝ ꯇꯥꯔꯅꯤ ꯃꯦꯟ ꯆꯦꯟꯗꯤ ꯀꯔꯣꯝꯗꯩ ꯊꯤꯒꯅꯤ ꯔꯥꯏꯠ ꯁꯥꯏꯠꯇꯒꯤ 1 2 3 4 5 6 ꯀꯩ ꯀꯧꯔꯅꯤ ꯁꯤꯒꯤ ꯃꯃꯤꯡ 2 ꯀ꯭ꯂꯣꯔꯣ ꯀꯩ ꯀꯧꯔꯅꯤ ꯍꯦꯛꯁꯦꯟ ꯀꯧꯅꯦꯕꯀꯣ ꯗꯦꯟ ꯑꯩꯅ ꯁꯨꯃꯥꯏꯅ ꯑꯃꯨꯛ ꯌꯦꯛꯑꯦ ꯈꯜꯂꯣ 2 3 4 5 6 ꯁꯨꯃꯥꯏꯅ ꯑꯃꯨꯛ ꯌꯦꯛꯑꯦ ꯈꯜꯂꯣ ꯑꯗꯨꯗꯤ ꯁꯤꯗ ꯌꯦꯡꯉꯨꯀꯣ ꯁꯤꯗꯤ ꯃꯃꯤꯡ ꯀꯃꯥꯏꯅ ꯊꯣꯟꯅꯤ 3 ꯀ꯭ꯂꯣꯔꯣ ꯍꯦꯛꯁꯦꯟ ꯀꯧꯔꯅꯤ ꯅꯦꯃꯤꯡꯗꯤ ꯄ꯭ꯔꯤꯚꯤꯌꯁ ꯚꯤꯗꯤꯑꯣꯗ ꯌꯦꯡꯉꯨꯀꯣ 3 ꯀ꯭ꯂꯣꯔꯣ ꯍꯦꯛꯁꯦꯟ ꯀꯧꯔꯅꯤ ꯑꯗꯨꯅ ꯁꯤꯒꯤ ꯀꯝꯄꯥꯎꯟ ꯑꯅꯤꯁꯤꯗ ꯃꯣꯂꯤꯀꯨꯂꯔ ꯐꯣꯔꯃꯨꯂꯥꯗꯤ ꯆꯞ ꯃꯥꯟꯅꯔꯝꯃꯅꯤꯀꯣ ꯀꯥꯔꯕꯣꯟ ꯃꯁꯤꯡ ꯍꯥꯏꯗ꯭ꯔꯣꯖꯦꯟ ꯃꯁꯤꯡ ꯀꯥꯎꯟ ꯇꯧꯔꯣ ꯑꯗꯨ ꯄꯣꯖꯤꯁꯟ ꯑꯣꯐ ꯀ꯭ꯂꯣꯔꯤꯟꯁꯤ ꯈꯦꯠꯅꯔꯝꯒꯅꯤ ꯐꯥꯔꯁꯇꯅ 2 ꯄꯣꯖꯤꯁꯟꯗ ꯌꯥꯎꯏ ꯀꯥꯔꯕꯣꯟ ꯅꯝꯕꯔ 2ꯗꯀꯣ ꯁꯤ ꯁꯦꯀꯦꯟꯗꯅ ꯀꯥꯔꯕꯣꯟ ꯅꯝꯕꯔ 3ꯗ ꯌꯥꯎꯔꯦ ꯑꯗꯨ ꯑꯅꯤꯁꯤ ꯀꯩ ꯇꯥꯔꯅꯤ ꯄꯣꯖꯤꯁꯟ ꯑꯥꯏꯁꯣꯃꯔ ꯍꯥꯏꯔꯒ ꯇꯥꯔꯗꯕ ꯌꯥꯔꯦꯀꯣ ꯅꯦꯛꯁꯇ ꯉꯁꯥꯏ ꯍꯥꯏꯈꯤꯕꯗꯣ ꯁꯇ꯭ꯔꯛꯆꯔꯦꯜ ꯑꯥꯏꯁꯣꯃꯔ ꯀꯣ ꯁꯇ꯭ꯔꯛꯆꯔꯦꯜ ꯑꯥꯏꯁꯣꯃꯔ ꯁꯇ꯭ꯔꯛꯆꯔꯦꯜ ꯑꯥꯏꯁꯣꯃꯔ ꯍꯥꯏꯔꯒꯗꯤ compounds having same
molecular formula. Same molecular formula but different carbon chain ꯍꯥꯏꯔꯒꯦꯀꯣ. different carbon chain ꯁꯨꯃꯥꯏꯅ ꯑꯣꯏꯅ ꯍꯥꯏꯔꯒ differ in carbon chain ꯍꯥꯏꯔꯒ differ in carbon chain. ꯑꯗꯨꯅ molecular formula ꯆꯞ ꯃꯥꯟꯅꯒꯗꯕ ꯑꯗꯨꯒ carbon chain means ꯅꯪꯒꯤ main chainꯗ ꯈꯦꯠꯅꯒꯗꯕꯀꯣ. for example ꯁꯤꯗ ꯁꯨꯃꯥꯏꯅ ꯏꯔꯦ. ꯁꯤꯒꯤ ꯃꯃꯤꯡ ꯀꯩ ꯀꯧꯔꯅꯤ? ꯕ꯭ꯌꯨꯇꯦꯟ ꯀꯧꯔꯅꯤ. ꯑꯩ ꯃꯃꯤꯡ ꯊꯣꯟꯕ ꯁꯝꯖꯤꯜꯂꯦꯀꯣ. ꯑꯗꯨꯒ ꯁꯨꯃꯥꯏꯅ ꯏꯔꯝꯕ ꯇꯥꯔꯒꯗꯤ ꯁꯤ ꯀꯅꯥꯅꯣ? 2-methyl propane ꯀꯣ. 2-methyl propane. ꯍꯧꯖꯤꯛꯁꯤꯗ longest chain carbon ꯀꯌꯥꯅꯣ? 3. ꯁꯤꯗꯗꯤ longest chain carbon ꯀꯌꯥ ꯈꯛꯇꯅꯣ? 2 ꯈꯛꯇ. ꯑꯗꯨꯅ ꯑꯅꯤꯁꯤ ꯀꯅꯥ ꯇꯥꯔꯅꯤ? ꯁꯤꯒꯤ ꯀꯝꯄꯥꯎꯟ ꯑꯅꯤꯁꯤ ꯕ꯭ꯌꯨꯇꯦꯟꯒ 2-methyl propaneꯒꯁꯦ structural isomer ꯇꯥꯒꯗꯕ. so ꯁꯤꯅ isomer. ꯑꯗꯨꯒ ꯅꯪꯒꯤ ꯁꯦꯂꯦꯕꯁꯇꯗꯤ ꯌꯥꯎꯗꯕ ꯑꯗꯨꯒ previous year questionꯗꯗꯤ ꯍꯪꯈ꯭ꯔꯕꯀꯣ ꯑꯃꯁꯨ ꯌꯥꯎꯔꯤꯀꯣ. ꯗꯥꯏꯔꯦꯛ ꯑꯗꯨꯒꯤ ꯍꯪꯕꯒꯤ ꯃꯑꯣꯡꯗꯣ ꯍꯥꯏꯐꯦꯠ ꯍꯥꯏꯔꯛꯀꯦ. ꯑꯗꯨꯒꯤ ꯑꯇꯣꯞꯄ isomer ꯅꯪꯒꯤ ꯁꯦꯂꯦꯕꯁꯇ ꯌꯥꯎꯗꯕꯗꯨꯅ ꯀꯩ ꯀꯧꯒꯦ ꯍꯥꯏꯕ ꯃꯇꯝꯗ functional isomer ꯀꯧꯋꯦꯕ. functional isomer. ꯂꯥꯏꯔꯤꯛꯇꯗꯤ ꯗꯥꯏꯔꯦꯛ functional isomer ꯍꯥꯏꯁꯤ ꯀꯩꯅꯣ ꯍꯥꯏꯗꯤ ꯌꯥꯎꯗꯦ. even previous year questionꯗꯁꯨ ꯃꯥꯅ functional isomerꯅꯦ ꯍꯥꯏꯅ ꯇꯥꯛꯇꯦꯀꯣ. ꯑꯗꯨ ꯅꯪ ꯅꯁꯥꯅ ꯈꯪꯒꯗꯕ functional isomer ꯍꯥꯏꯗꯣ ꯀꯔꯤꯅꯣ ꯍꯥꯏꯗꯨꯗꯤ ꯑꯩ ꯑꯀꯣꯟꯕ ꯚꯤꯗꯤꯑꯣ ꯅꯪꯒꯤ aldehyde and ketoneꯒꯤ ꯅꯦꯃꯤꯡꯒꯤ ꯃꯇꯥꯡꯗ ꯑꯩ ꯍꯥꯏꯔꯒꯦꯀꯣ. ꯑꯗꯨꯅ ꯁꯤꯗ ꯑꯩꯈꯣꯏꯅ ꯅꯪꯒꯤ ꯁꯦꯂꯦꯕꯁꯀꯤ ꯃꯇꯨꯡ ꯏꯟꯅ ꯌꯥꯎꯕ isomer ꯃꯈꯩꯗꯤ ꯂꯣꯏꯁꯤꯜꯂꯦ. ꯌꯥꯔꯤꯕ ꯃꯈꯩ ꯄ꯭ꯔꯥꯛꯇꯤꯁ ꯇꯧꯗ꯭ꯔꯒꯗꯤ ꯁꯤꯒꯤ ꯆꯦꯞꯇꯔꯁꯤꯗꯤ ꯃꯃꯤꯡ ꯊꯣꯟꯕ ꯂꯥꯏꯒꯅꯤ, ꯊꯨꯅꯁꯨ ꯀꯥꯎꯒꯅꯤꯀꯣ. ꯃꯦꯠꯁꯀꯨꯝꯕꯅꯤ ꯁꯤꯗꯤ. ꯊꯦꯡꯛ ꯌꯨ. ꯁꯤꯒꯤꯗꯤ ꯂꯣꯏꯁꯤꯜꯂꯁꯤꯀꯣ. ꯊꯦꯡꯛ ꯌꯨ.